ꯇꯤ ꯃꯤꯅꯧꯗ ꯂꯩꯕ ꯅꯣꯕꯣꯗꯤꯌꯥ ꯁ꯭ꯀꯨꯜ ꯃꯩ ꯊꯥꯗꯣꯛꯂꯝꯂꯦ, ꯃꯣꯔꯦ ꯁꯨꯄꯔ ꯃꯥꯔꯀꯦꯠ ꯀꯨꯀꯤ ꯅꯨꯄꯤꯁꯤꯡꯅ ꯊꯣꯡ ꯂꯣꯟꯁꯤꯟꯈ꯭ꯔꯦ꯫ ꯇꯦꯡꯅꯧꯄꯜ ꯗꯤꯁꯇ꯭ꯔꯤꯛꯀꯤ ꯃꯣꯔꯦ ꯁꯕ ꯗꯤꯕꯤꯖꯟꯒꯤ ꯃꯅꯨꯡ ꯆꯟꯅ ꯃꯣꯔꯦ ꯄꯨꯂꯤꯁ ꯁ꯭ꯇꯦꯁꯟꯗꯒꯤ ꯀꯤꯂꯣꯃꯤꯇꯔ 7 ꯂꯣꯝ ꯆꯠꯂꯒ ꯕꯣꯔꯗꯔ ꯄꯤꯂꯔ 76 ꯑꯃꯗꯤ 75 ꯑꯅꯤꯒꯤ ꯃꯔꯛꯇ 5ꯁꯨꯕ ꯑꯁꯥꯝ ꯔꯥꯏꯐꯜꯁꯀꯤ ꯃꯅꯥꯛꯇ ꯂꯩꯔꯤꯕ ꯇꯤ ꯃꯤꯅꯧꯗ ꯁꯥꯕ ꯂꯣꯏꯔꯕ ꯁꯪꯒꯥꯗ꯭ꯔꯤꯕ ꯅꯣꯕꯣꯗꯤꯌꯥ ꯁ꯭ꯀꯨꯜ ꯕꯤꯜꯗꯤꯡ ꯉꯔꯥꯡ ꯅꯨꯃꯤꯗꯥꯡ ꯀꯨꯀꯤ ꯅꯥꯔꯀꯣ ꯇꯦꯔꯣꯔꯤꯁꯁꯤꯡꯅ ꯇꯨꯝꯅ ꯃꯩ ꯊꯥꯗꯣꯛꯂꯝꯂꯦ꯫ ꯑꯃꯔꯣꯝꯗ ꯃꯣꯔꯦꯒꯤ ꯁꯨꯄꯔ ꯃꯥꯔꯀꯦꯠꯁꯨ ꯀꯨꯀꯤ ꯅꯨꯄꯤꯁꯤꯡꯅ ꯊꯤꯡꯖꯤꯟꯈ꯭ꯔꯦ꯫ ꯅꯣꯕꯣꯗꯤꯌꯥ ꯁ꯭ꯀꯨꯜ ꯑꯁꯤ ꯇꯤ ꯃꯤꯅꯧ ꯚꯤꯂꯦꯖꯇ ꯂꯩꯔꯤꯕ 5ꯁꯨꯕ ꯑꯁꯥꯝ ꯔꯥꯏꯐꯜꯁꯀꯤ COP company ꯄꯣꯁꯀ ꯃꯤꯇꯔ 50 ꯃꯨꯛꯇ ꯂꯥꯞꯅꯕ ꯃꯐꯝꯗ ꯌꯥꯝꯅ ꯅꯛꯅ ꯂꯩꯕꯅꯤ꯫ ꯁꯪꯒꯥꯗ꯭ꯔꯤꯕ ꯅꯣꯕꯣꯗꯤꯌꯥ ꯁ꯭ꯀꯨꯜ ꯕꯤꯜꯗꯤꯡ ꯉꯔꯥꯡ ꯅꯨꯃꯤꯗꯥꯡ ꯄꯨꯡ 8 ꯇꯥꯔꯛꯄ ꯑꯗꯨꯋꯥꯏꯗ ꯀꯨꯀꯤ ꯅꯥꯔꯀꯣ ꯇꯦꯔꯣꯔꯤꯁꯅꯤ ꯍꯥꯏꯅ ꯆꯤꯡꯅꯕ ꯅꯣꯡꯃꯩ ꯄꯥꯏꯕ ꯃꯤꯑꯣꯏ ꯈꯔ ꯂꯥꯛꯂꯒ ꯇꯨꯝꯅ ꯃꯩ ꯊꯥꯔꯝꯕꯅꯤ꯫ ꯌꯥꯝꯅ ꯉꯛꯂꯤꯕꯗꯤ ꯑꯁꯥꯝ ꯔꯥꯏꯐꯜꯁ ꯄꯣꯁꯀꯤ ꯅꯥꯇꯣꯟ ꯁꯨꯃꯥꯡꯃꯛꯇꯗ ꯂꯩꯔꯤꯕ ꯁ꯭ꯀꯨꯜ ꯑꯁꯤ ꯃꯩ ꯊꯥꯕ ꯃꯇꯝꯗ ꯃꯇꯧ ꯀꯔꯝꯅ ꯑꯁꯥꯝ ꯔꯥꯏꯐꯜꯁꯀꯤ ꯀꯥꯡꯕꯨꯅ ꯈꯪꯍꯧꯗꯕꯅꯣ ꯍꯥꯏꯕ ꯑꯁꯤꯅꯤ꯫ ꯊꯥꯖꯕ ꯌꯥꯕ ꯄꯥꯎꯒꯤ ꯃꯇꯨꯡ ꯏꯟꯅꯗꯤ ꯀꯨꯀꯤ ꯇꯦꯔꯣꯔꯤꯁꯁꯤꯡꯅ ꯃꯩ ꯊꯥꯗꯨꯅ ꯃꯥꯡꯍꯜꯂꯝꯂꯤꯕ ꯅꯣꯕꯣꯗꯤꯌꯥ ꯁ꯭ꯀꯨꯜ ꯕꯤꯜꯗꯤꯡ ꯑꯁꯤꯗ ꯃꯇꯝ ꯈꯔꯒꯤ ꯑꯣꯏꯅ 96ꯁꯨꯕ ꯕꯣꯔꯗꯔ ꯁꯦꯀ꯭ꯌꯨꯔꯤꯇꯤ ꯐꯣꯔꯁ, BSF ꯕꯇꯥꯂꯤꯌꯟꯒꯤ ꯀꯝꯄꯅꯤ ꯑꯃ ꯍꯣꯡꯖꯤꯜꯂꯛꯇꯨꯅ ꯂꯩꯒꯅꯤ ꯍꯥꯏꯕꯒꯤ ꯋꯥꯐꯝ ꯐꯣꯡꯗꯣꯛꯄ ꯂꯩꯈ꯭ꯔꯦ꯫ BSF ꯂꯩꯁꯤꯟꯈ꯭ꯔꯒꯅꯤ ꯍꯥꯏꯕꯗꯒꯤ ꯀꯨꯀꯤ ꯅꯥꯔꯀꯣ ꯇꯦꯔꯣꯔꯤꯁ ꯀꯥꯡꯕꯨꯅꯤ ꯍꯥꯏꯅ ꯆꯤꯡꯅꯕ ꯃꯤꯑꯣꯏꯁꯤꯡ ꯑꯁꯤꯅ ꯁ꯭ꯀꯨꯜ ꯕꯤꯜꯗꯤꯡ ꯑꯁꯤ ꯃꯩ ꯊꯥꯗꯨꯅ ꯃꯥꯡꯍꯜꯂꯝꯕ ꯑꯣꯏꯔꯝꯒꯅꯤ ꯍꯥꯏꯔꯤ꯫ ꯂꯣꯏꯅꯅ ꯃꯐꯝ ꯑꯗꯨꯗ BSF ꯊꯝꯖꯤꯟꯈꯤꯕ ꯇꯥꯔꯕꯗꯤ ꯀꯨꯀꯤ ꯅꯥꯔꯀꯣ ꯇꯦꯔꯣꯔꯤꯁꯁꯤꯡꯅ ꯆꯠꯊꯒꯗꯕ ꯍꯤꯡꯁꯥꯒꯤ ꯊꯕꯛꯁꯤꯡꯗ ꯑꯊꯤꯡꯕ ꯄꯤꯔꯛꯀꯅꯤ ꯈꯟꯕꯗꯒꯤ ꯃꯩ ꯊꯥꯗꯣꯛꯈꯤꯕ ꯑꯣꯏꯒꯅꯤ꯫ ꯁ꯭ꯀꯨꯜ ꯕꯤꯜꯗꯤꯡ ꯑꯁꯤ ꯃꯩ ꯆꯥꯛꯄꯒꯤ ꯄꯥꯎ ꯃꯣꯔꯦꯗ ꯂꯩꯕ ꯐꯥꯌꯔ ꯁꯔꯚꯤꯁꯀꯤ ꯀꯥꯡꯕꯨꯅ ꯐꯪꯕꯗꯒꯤ ꯃꯩ ꯀꯟꯅꯅꯕ ꯃꯐꯝ ꯑꯗꯨꯗ ꯐꯥꯌꯔ ꯇꯦꯟꯗꯔ ꯊꯧꯖꯤꯜꯂꯛꯄꯗ ꯂꯝꯕꯤꯗ ꯅꯨꯡ ꯑꯆꯧ ꯑꯆꯧꯕ ꯀꯌꯥ ꯄꯩꯁꯤꯟꯗꯨꯅ ꯊꯝꯂꯝꯕꯗꯒꯤ ꯃꯩ ꯀꯟꯅꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯈꯤ꯫ ꯂꯝꯕꯤꯗ ꯅꯨꯡ ꯄꯩꯁꯤꯜꯂꯝꯂꯤꯕ ꯑꯁꯤꯁꯨ ꯐꯥꯌꯔ ꯕ꯭ꯔꯤꯒꯦꯗꯀꯤ ꯃꯔꯤ ꯂꯩꯅꯕ ꯒꯥꯔꯤꯁꯤꯡ ꯂꯥꯛꯄ ꯃꯇꯝꯗ ꯆꯪꯕ ꯉꯝꯗꯅꯕ ꯀꯨꯀꯤ ꯇꯦꯔꯣꯔꯤꯁꯁꯤꯡꯅ ꯆꯠꯊꯕ ꯄ꯭ꯂꯥꯟ ꯑꯣꯏꯒꯅꯤ꯫ ꯑꯃꯔꯣꯝꯗ, ꯉꯁꯤ ꯑꯌꯨꯛ ꯃꯣꯔꯦ ꯕꯣꯔꯗꯔ ꯇꯥꯎꯟ ꯃꯅꯨꯡꯗ ꯂꯩꯕ ꯃꯣꯔꯦ ꯁꯨꯄꯔ ꯃꯥꯔꯀꯦꯠ ꯀꯨꯀꯤ ꯅꯨꯄꯤ ꯀꯌꯥ ꯃꯔꯨꯝꯅ ꯂꯥꯛꯇꯨꯅ ꯁꯣ ꯂꯣꯟꯁꯤꯜꯂꯝꯂꯦ꯫ ꯁꯦꯀ꯭ꯌꯨꯔꯤꯇꯤꯒꯤ ꯀꯥꯡꯕꯨꯅ ꯑꯊꯤꯡꯕ ꯄꯤꯕꯁꯨ ꯉꯝꯈꯤꯗ꯭ꯔꯦ꯫ ꯀꯨꯀꯤ ꯅꯨꯄꯤꯁꯤꯡꯅ ꯆꯠꯊꯔꯝꯂꯤꯕ ꯊꯧꯑꯣꯡꯁꯤꯡ ꯑꯁꯤꯅ ꯃꯔꯝ ꯑꯣꯏꯔꯗꯨꯅ ꯃꯣꯔꯦ ꯕꯣꯔꯗꯔ ꯇꯥꯎꯟ ꯑꯁꯤꯗ ꯂꯩꯔꯤꯕ ꯇꯣꯉꯥꯟ ꯇꯣꯉꯥꯟꯕ ꯀꯝꯃꯨꯅꯤꯇꯤꯒꯤ ꯃꯤꯑꯣꯏꯁꯤꯡ ꯀꯨꯀꯤ ꯅꯨꯄꯤꯁꯤꯡ ꯑꯃꯨꯛ ꯍꯟꯅ ꯂꯥꯛꯀꯗ꯭ꯔꯥ ꯍꯥꯏꯕꯒꯤ ꯑꯀꯤꯕ ꯄꯣꯛꯅꯔꯦ꯫ ꯀꯔꯤꯒꯤꯗꯃꯛꯇ ꯃꯣꯔꯦ ꯁꯨꯄꯔ ꯃꯥꯔꯀꯦꯠ ꯊꯣꯡ ꯂꯣꯟꯁꯤꯜꯂꯝꯂꯤꯕꯅꯣ ꯍꯥꯏꯕꯒꯤ ꯃꯔꯝ ꯈꯪꯕ ꯉꯝꯗ꯭ꯔꯤ꯫ ꯊꯥꯖꯕ ꯌꯥꯕ ꯄꯥꯎꯒꯤ ꯃꯇꯨꯡ ꯏꯟꯅ, ꯃꯣꯔꯦ ꯁꯨꯄꯔ ꯃꯥꯔꯀꯦꯠ ꯑꯁꯤꯁꯨ ꯀꯨꯀꯤꯁꯤꯡꯅ ꯗꯣꯃꯤꯅꯦꯟ ꯇꯧꯁꯤꯟꯗꯨꯅ ꯊꯝꯂꯒ ꯑꯇꯩ ꯀꯝꯃꯨꯅꯤꯇꯤ ꯑꯃꯠꯇꯅ ꯀꯩꯊꯦꯜ ꯑꯁꯤꯗ ꯂꯂꯣꯟ ꯏꯇꯤꯛꯀ ꯃꯔꯤ ꯂꯩꯅꯕ ꯊꯕꯛ ꯑꯃꯠꯇ ꯇꯧꯍꯟꯗꯅꯕ ꯄꯥꯏꯈꯠꯂꯛꯄ ꯊꯕꯛ ꯑꯣꯏꯒꯅꯤ ꯍꯥꯏꯗꯨꯅꯁꯨ ꯊꯥꯖꯅꯔꯤ꯫ ꯉꯁꯤ ꯑꯃꯁꯨꯡ ꯍꯌꯦꯡ ꯁꯨꯒꯅꯨꯗ ꯀꯨꯀꯤ ꯃꯤꯂꯤꯇꯦꯟꯠꯁꯤꯡꯅ ꯂꯥꯟꯗꯥꯒꯅꯤ ꯍꯥꯏꯅ ꯋꯥꯔꯤ ꯁꯥꯅꯕ ꯇꯥꯕꯗ ꯃꯤꯌꯥꯝ ꯃꯤꯄꯥꯏꯅꯔꯦ꯫ ꯀꯥꯡꯂꯨꯞ ꯑꯅꯤꯒꯤ ꯃꯔꯛꯇ ꯊꯣꯛꯂꯤꯕ ꯂꯥꯟ ꯑꯁꯤꯅ ꯁꯥꯊꯤꯅ ꯁꯣꯛꯍꯜꯂꯕ ꯃꯐꯝ ꯑꯃ ꯑꯣꯏꯔꯤꯕ ꯀꯛꯆꯤꯡ ꯗꯤꯁꯇ꯭ꯔꯤꯛꯀꯤ ꯃꯅꯨꯡ ꯆꯟꯅ ꯁꯨꯒꯅꯨ ꯑꯃꯗꯤ ꯁꯦꯔꯧꯅꯆꯤꯡꯕ ꯃꯐꯝꯁꯤꯡꯗ ꯉꯁꯤ ꯑꯃꯁꯨꯡ ꯍꯌꯦꯡ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯟꯗꯨꯅ ꯂꯥꯟꯗꯥꯅꯕ ꯁꯦꯝ ꯁꯥꯗꯨꯅ ꯂꯩꯔꯦ ꯍꯥꯏꯅ ꯀꯨꯀꯤ ꯃꯤꯂꯤꯇꯦꯟꯠꯁꯤꯡ ꯋꯥꯔꯤ ꯁꯥꯅꯕ ꯇꯥꯕꯗꯒꯤ ꯁꯨꯒꯅꯨ ꯑꯃꯗꯤ ꯁꯦꯔꯧꯗ ꯂꯩꯔꯤꯕ ꯃꯤꯆꯝ ꯃꯤꯌꯥꯝ ꯃꯤꯄꯥꯏꯕ ꯄꯣꯛꯅꯔꯦ꯫ ꯀꯪꯂꯩꯄꯥꯛꯀꯤ ꯃꯩꯔꯥ ꯄꯥꯎꯆꯦ ꯑꯁꯤꯗ ꯁꯨꯒꯅꯨꯗ ꯂꯩꯕ ꯈꯨꯟꯖꯥ ꯀꯌꯥꯅ ꯐꯣꯡꯗꯣꯔꯛꯄꯒꯤ ꯃꯇꯨꯡ ꯏꯟꯅꯗꯤ, ꯀꯨꯀꯤ ꯂꯥꯜꯍꯧꯂꯨꯞ ꯑꯃ ꯑꯣꯏꯔꯤꯕ ꯌꯨꯅꯥꯏꯇꯦꯗ ꯀꯨꯀꯤ ꯂꯤꯕꯔꯦꯁꯟ ꯐ꯭ꯔꯟꯠꯀꯤ ꯂꯨꯆꯤꯡꯕ ꯈꯨꯃꯥꯡꯒꯤ ꯃꯌꯥꯝꯕ ꯈꯨꯝꯁꯩꯒ ꯔꯦꯗꯤꯑꯣ ꯁꯦꯠꯇ ꯋꯥꯔꯤ ꯁꯥꯅꯕ ꯑꯗꯨꯗ ꯀꯨꯀꯤ ꯃꯔꯣꯜ ꯈꯪꯕ ꯁꯨꯒꯅꯨꯗ ꯂꯩꯕ ꯃꯤꯑꯣꯏ ꯈꯔꯅ ꯏꯟꯇꯔꯁꯦꯞ ꯇꯧꯕꯗꯒꯤ ꯇꯥꯕ ꯐꯪꯈꯤ꯫ ꯋꯥꯔꯤ ꯁꯥꯅꯕ ꯑꯗꯨꯗ ꯅꯣꯡꯃꯩ ꯃꯔꯨ ꯂꯤꯛꯅ ꯁꯤꯖꯤꯟꯅꯧ, ꯁꯨꯒꯅꯨꯗ ꯂꯥꯟꯗꯥꯅꯕ ꯅꯣꯡꯃꯩ ꯃꯔꯨ ꯋꯥꯠꯍꯟꯕ ꯌꯥꯔꯣꯏ, ꯉꯁꯤ ꯑꯃꯁꯨꯡ ꯍꯌꯦꯡ ꯑꯁꯤꯗ ꯁꯨꯒꯅꯨ ꯑꯃꯗꯤ ꯁꯦꯔꯧꯗ ꯂꯥꯟꯗꯥꯅꯕ ꯁꯦꯝ ꯁꯥꯗꯨꯅ ꯂꯩꯌꯨ ꯍꯥꯏꯅ ꯋꯥꯔꯤ ꯁꯥꯅꯕ ꯑꯗꯨꯗ ꯇꯥꯕ ꯐꯪꯈꯤ꯫ ꯋꯥꯐꯝ ꯑꯁꯤ ꯇꯥꯕ ꯐꯪꯕꯗꯒꯤ ꯍꯧꯖꯤꯛ ꯁꯨꯒꯅꯨ ꯑꯃꯗꯤ ꯁꯦꯔꯧꯗ ꯂꯩꯕ ꯄ꯭ꯔꯖꯥ ꯃꯤꯌꯥꯝ ꯉꯥꯛ ꯁꯦꯟꯕꯒꯤ ꯊꯕꯛ ꯇꯧꯔꯤꯕ ꯃꯅꯤꯄꯨꯔ ꯔꯥꯏꯐꯜꯁ ꯑꯃꯗꯤ IRBꯒꯤ ꯄꯥꯔꯁꯟꯁꯤꯡꯗꯁꯨ ꯋꯥꯐꯝ ꯑꯁꯤ ꯈꯨꯟꯖꯥ ꯈꯔꯅ ꯐꯣꯡꯗꯣꯛꯂꯝꯕ ꯃꯇꯝꯗ, ꯀꯔꯤꯁꯨ ꯅꯨꯡꯁꯥ ꯊꯤꯒꯅꯨ, ꯄ꯭ꯔꯖꯥ ꯃꯤꯌꯥꯝꯒꯤꯗꯃꯛ ꯃꯈꯣꯏ ꯆꯦꯛꯁꯤꯟꯅ ꯉꯥꯛ ꯁꯦꯟꯗꯨꯅ ꯂꯩꯔꯤ ꯍꯥꯏꯕ ꯋꯥꯐꯝ ꯐꯣꯡꯗꯣꯔꯛꯈꯤ꯫ ꯄꯥꯎ ꯑꯁꯤꯅ ꯍꯥꯏ, ꯉꯁꯤꯗꯒꯤ ꯅꯨꯃꯤꯠ 3ꯅꯤꯒꯤ ꯃꯃꯥꯡꯗꯒꯤ ꯍꯧꯅ ꯁꯨꯒꯅꯨꯒ ꯂꯣꯟꯅꯔꯤꯕ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯅ ꯂꯩꯔꯤꯕ ꯂꯥꯂꯣꯟꯐꯥꯏ ꯑꯃꯗꯤ ꯗꯣꯌꯥꯡꯔꯣꯝꯗ ꯀꯨꯀꯤ ꯃꯤꯂꯤꯇꯦꯟꯠꯁꯤꯡ ꯆꯠꯊꯣꯛ ꯆꯠꯁꯤꯟ ꯇꯧꯕ ꯑꯃꯗꯤ ꯑꯌꯥꯝꯕ ꯃꯇꯝꯗ ꯃꯈꯣꯏꯅ ꯃꯈꯦꯜ ꯂꯥꯡꯗꯨꯅ ꯂꯩꯕꯒꯤ ꯈꯣꯟꯖꯦꯜ ꯇꯥꯕ ꯐꯪꯈꯤ꯫ ꯂꯣꯏꯅꯅ ꯗꯣꯌꯥꯡ ꯃꯥꯏꯀꯩꯔꯣꯝꯗ ꯍꯧꯖꯤꯛ ꯀꯨꯀꯤ ꯃꯤꯂꯤꯇꯦꯟꯠ ꯃꯌꯥꯝ ꯊꯣꯝꯖꯤꯟꯗꯨꯅ ꯂꯩꯈ꯭ꯔꯦ ꯍꯥꯏꯕꯒꯤ ꯄꯥꯎꯁꯨ ꯇꯥꯕ ꯐꯪꯂꯦ꯫ ꯖꯤꯔꯤꯕꯥꯝꯒꯤ ꯂꯨꯡꯒ꯭ꯔꯩꯖꯥꯡꯗ ꯍꯣꯇꯦꯜ ꯑꯃ ꯌꯥꯎꯅ ꯌꯨꯝ ꯑꯍꯨꯝ ꯃꯩ ꯆꯥꯛꯈ꯭ꯔꯦ꯫ ꯊꯥ ꯑꯁꯤꯒꯤ 6ꯇꯒꯤ ꯃꯤꯁꯤ ꯃꯤꯅꯥ ꯊꯣꯛꯇꯨꯅ ꯖꯤꯔꯤꯕꯥꯝꯗ ꯏꯔꯥꯡ ꯍꯧꯔꯛꯄꯅ ꯃꯔꯝ ꯑꯣꯏꯔꯒ ꯖꯤꯔꯤꯕꯥꯝ ꯗꯤꯁꯇ꯭ꯔꯤꯛ ꯑꯁꯤꯗ ꯂꯩꯉꯥꯛꯅ ꯁꯥꯟꯇꯤ ꯍꯟꯖꯤꯜꯍꯟꯅꯕ ꯊꯕꯛ ꯀꯟꯅ ꯄꯥꯏꯈꯠꯂꯤꯉꯩ ꯃꯔꯛ ꯑꯁꯤꯗ ꯉꯔꯥꯡ ꯅꯨꯃꯤꯗꯥꯡ ꯖꯤꯔꯤꯕꯥꯝ ꯀꯥꯂꯤꯅꯒꯔ ꯋꯥꯔꯗ ꯅꯝꯕꯔ 1 ꯑꯃꯗꯤ ꯂꯨꯡꯒ꯭ꯔꯩꯖꯥꯡꯗ ꯂꯩꯕ ꯖꯣꯂꯥꯃꯥꯔ, ꯔꯦꯃꯥꯃꯥꯔ ꯑꯃꯗꯤ ꯔꯣꯡꯄꯨꯏ ꯃꯥꯔꯒꯤ ꯑꯁꯥꯟꯕ ꯆꯥꯒꯤ ꯍꯣꯇꯦꯜ ꯃꯩ ꯊꯥꯔꯝꯂꯦ꯫ ꯍꯣꯇꯦꯜ ꯑꯁꯤ ꯂꯥꯡꯂꯦꯡꯖꯥꯝ ꯕꯥꯔꯇꯦ ꯀꯧꯕ ꯃꯥꯔ ꯃꯤꯑꯣꯏ ꯑꯃꯅ ꯐꯝꯕꯅꯤ ꯍꯥꯏꯔꯤ꯫ ꯅꯥꯀꯜ ꯑꯃꯔꯣꯝꯗ ꯆꯤꯡꯗꯣꯡ ꯂꯩꯀꯥꯏꯗꯒꯤ ꯂꯩꯈꯤꯗ꯭ꯔꯕ ꯀꯥꯃꯤꯅꯤ ꯀꯧꯕ ꯃꯤꯑꯣꯏ ꯑꯃꯒꯤ ꯌꯨꯝꯁꯨ ꯃꯩ ꯊꯥꯗꯣꯛꯂꯝꯂꯦ꯫ ꯊꯧꯗꯣꯛ ꯑꯁꯤꯒ ꯃꯔꯤ ꯂꯩꯅꯅ ꯂꯨꯡꯒ꯭ꯔꯩꯖꯥꯡ ꯚꯤꯂꯦꯖ ꯀꯥꯂꯤꯅꯒꯔ ꯋꯥꯔꯗ ꯅꯝꯕꯔ 1ꯒꯤ ꯆꯦꯌꯔꯃꯦꯟ ꯃꯥꯊꯤꯌꯣꯅꯤ ꯄꯥꯝꯃꯩꯅ ꯄꯥꯎꯃꯤꯁꯤꯡꯗ ꯍꯥꯏ, ꯊꯧꯗꯣꯛ ꯑꯁꯤ ꯌꯥꯝꯅ ꯂꯥꯏꯕꯛ ꯊꯤꯕꯅꯤ ꯑꯃꯗꯤ ꯑꯀꯟꯕ ꯃꯑꯣꯡꯗ ꯀꯟꯗꯦꯝ ꯇꯧꯏ꯫ ꯊꯧꯑꯣꯡ ꯑꯁꯤ ꯀꯅꯥꯒꯨꯝꯕ ꯂꯝꯍꯦꯟ ꯇꯨꯍꯦꯟꯕꯁꯤꯡꯅ ꯆꯠꯊꯔꯝꯂꯕꯁꯨ ꯃꯈꯥ ꯇꯥꯅ ꯆꯠꯊꯕꯤꯒꯅꯨ꯫ ꯈꯨꯜ ꯑꯁꯤ ꯀꯥꯡꯂꯨꯞ ꯐꯨꯔꯨꯞ ꯁꯨꯅ ꯈꯨꯟꯗꯥꯕ ꯃꯐꯝ ꯑꯃ ꯑꯣꯏꯔꯤꯕꯅ ꯃꯩ ꯆꯥꯛꯄꯒꯤ ꯊꯧꯗꯣꯛ ꯑꯁꯤ ꯈꯨꯟꯖꯥꯁꯤꯡꯅ ꯃꯇꯝ ꯆꯥꯅ ꯊꯦꯡꯅꯍꯧꯕꯗꯒꯤ ꯀꯜꯍꯧꯕ ꯉꯝꯈꯤꯕꯅꯤ꯫ ꯀꯔꯤꯒꯨꯝꯕ ꯈꯪꯍꯧꯔꯝꯗ꯭ꯔꯕꯗꯤ ꯈꯨꯜ ꯑꯁꯤ ꯃꯩꯅ ꯇꯨꯝꯅ ꯆꯥꯛꯂꯝꯕ ꯌꯥꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫